ꯃꯌꯥꯝ ꯄꯨꯝꯅꯃꯛꯄꯨ ꯑꯍꯥꯟꯕꯃꯛꯇꯗ ꯈꯨꯔꯨꯝꯖꯔꯤ꯫ ꯀꯨꯀꯤ ꯃꯁꯦꯟ ꯍꯥꯠꯅꯔꯒ ꯅꯥꯒꯥ ꯇꯥꯏꯅꯕꯁꯦ ꯌꯥꯝ ꯅꯣꯛꯅꯤꯡꯗ꯭ꯔꯣ ꯃꯌꯥꯝ? ꯁꯤꯅꯦꯕ ꯌꯥꯝ ꯅꯣꯛꯅꯤꯡꯉꯤꯁꯦ꯫ ꯑꯁꯤ, ꯍꯣꯏ, ꯃꯣꯏꯁꯦ ꯇꯧꯕ ꯉꯝꯕꯅꯤꯀꯣ꯫ ꯇꯧꯕ ꯉꯝꯕ ꯍꯥꯏꯁꯦ, ꯃꯣꯏꯁꯦ, ꯑꯩꯈꯣꯏꯒꯤ, ꯑꯩ ꯈꯨꯗꯝ ꯑꯃ ꯄꯤꯒꯦꯕꯀꯣ꯫ ꯀꯨꯀꯤ ꯍꯥꯏꯕ ꯀꯨꯀꯤꯁꯦ ꯁꯤꯅꯤ꯫ ꯑꯩꯈꯣꯏꯒꯤ ꯍꯧꯗꯣꯡ ꯍꯥꯏꯁꯦ ꯃꯌꯥꯝ ꯄꯨꯝꯅꯃꯛꯀꯤ ꯃꯥꯏ ꯃꯥꯏ ꯈꯨꯟ ꯈꯨꯟꯗ, ꯂꯩꯀꯥꯏꯗ, ꯌꯨꯝ ꯌꯨꯝꯗ ꯍꯧꯗꯣꯡꯁꯦ ꯎꯔꯝꯒꯅꯤ, ꯍꯧꯗꯣꯡꯁꯦ ꯂꯣꯏꯅꯕ ꯃꯤꯁꯦ ꯌꯥꯎꯔꯝꯒꯅꯦꯕꯀꯣ꯫ ꯑꯗꯣ ꯍꯧꯗꯣꯡꯅ ꯃꯥꯡꯖꯟꯕ ꯃꯇꯝꯗ ꯃꯥꯒꯤ ꯃꯥꯡꯖꯜꯂꯤꯕ ꯄꯣꯠꯁꯦ ꯑꯁꯤ ꯑꯩꯈꯣꯏꯒꯤ ꯂꯩꯕꯥꯛꯅ, ꯂꯩꯈꯣꯝꯅ ꯈꯣꯠꯆꯜꯂꯒ ꯑꯩꯈꯣꯏꯒꯤ ꯀꯨꯞꯁꯜꯂ ꯊꯝꯕꯅꯦꯕ, ꯃꯥꯒꯤ ꯑꯃꯥꯡꯕꯁꯦ ꯎꯍꯟꯗꯕꯅꯦꯕ꯫ ꯑꯗꯨꯃꯥꯏꯅ ꯃꯥꯒꯤ ꯀꯨꯀꯤ ꯍꯥꯏꯕ ꯀꯨꯀꯤꯁꯦ ꯍꯧꯗꯣꯡꯅ ꯃꯥꯡꯖꯟꯕꯒꯨꯝꯕꯅꯦꯕ ꯃꯣꯏꯅ ꯇꯧꯔꯤꯕ ꯊꯕꯛꯁꯦ꯫ ꯀꯨꯀꯤꯁꯤꯡꯁꯤꯅ ꯇꯧꯔꯤꯕ ꯊꯕꯛ ꯊꯧꯑꯣꯡ ꯊꯧꯔꯝꯁꯤꯡꯁꯦ, ꯃꯣꯏꯒꯤ ꯊꯧꯑꯣꯡ ꯆꯠꯊꯔꯤꯕ ꯊꯕꯛ ꯃꯌꯥꯝꯁꯦ ꯃꯣꯏꯅ ꯉꯁꯤ ꯐꯥꯎꯕꯗ ꯇꯧꯔꯛꯏꯁꯦ, ꯑꯩꯈꯣꯏꯒꯤ ꯍꯧꯗꯣꯡꯅ ꯑꯃꯥꯡꯁꯤꯜꯂꯒ ꯃꯣꯏꯒꯤ ꯑꯃꯥꯡꯕꯁꯦ ꯃꯤ ꯎꯗꯅꯕ ꯀꯨꯞꯁꯜꯂꯒ ꯑꯩꯈꯣꯏꯒꯤ ꯂꯩꯕꯥꯛꯅ, ꯂꯩꯈꯣꯝꯅ ꯈꯣꯠꯆꯜꯂꯒ ꯎꯍꯟꯗꯕꯅꯦꯕ꯫ ꯑꯁꯤ ꯑꯆꯨꯝꯕ ꯋꯥꯅꯤꯀꯣ, ꯃꯌꯥꯝꯁꯨ ꯑꯗꯨꯝ ꯈꯪꯕꯤꯔꯝꯒꯅꯤ꯫ ꯑꯗꯨꯃꯥꯏꯅ ꯃꯣꯏꯒꯤ ꯃꯔꯥꯟꯁꯦ ꯃꯣꯏ ꯃꯤꯉꯣꯟꯗ ꯎꯍꯟꯗꯅꯕ, ꯎꯠꯇꯅꯕ ꯌꯥꯝ ꯀꯟꯅ ꯍꯣꯠꯅꯩꯌꯦꯕ꯫ ꯑꯗꯣ ꯑꯗꯨꯃꯥꯏꯅ ꯃꯣꯏ ꯃꯁꯦꯟ ꯍꯥꯠꯅꯔꯒ ꯀꯣ, ꯃꯣꯏ ꯃꯁꯦꯟ ꯍꯥꯠꯅꯔꯒ ꯍꯧꯖꯤꯛ ꯅꯥꯒꯥꯗ ꯇꯥꯏꯅꯔꯤꯑꯕ꯫ ꯅꯥꯒꯥꯗ ꯇꯥꯏꯅꯔꯤꯑꯕ꯫ ꯑꯁꯤ ꯃꯣꯏꯒꯤ ꯈ꯭ꯋꯥꯏꯗꯒꯤ, ꯍꯥꯏꯗꯤ, ꯃꯣꯏꯒꯤ ꯏꯗ ꯌꯥꯎꯔꯕ ꯑꯁꯤ ꯀꯩꯅꯣꯅꯤꯗ꯫ ꯃꯣꯏꯁꯦ ꯁꯤꯒꯨꯝꯕꯇ ꯇꯧꯔꯣ ꯍꯥꯏꯗꯅ ꯏꯁꯣꯔꯅ ꯊꯥꯔꯛꯑꯕꯅꯤ꯫ ꯑꯩꯈꯣꯏꯒꯤ ꯅꯥꯒꯥꯒꯤ ꯏꯆꯤꯜ ꯏꯅꯥꯎꯁꯤꯡꯗꯒꯤ ꯁꯨꯃꯥꯏꯅ ꯋꯥꯍꯩ ꯈꯔ ꯐꯣꯡꯗꯣꯔꯛꯑꯦ, ꯑꯩꯁꯨ ꯇꯥꯃꯤꯟꯅꯈꯤꯁꯤ꯫ ꯔꯤꯁꯦꯟꯠꯂꯤ ꯀꯨꯀꯤꯒꯤ ꯗꯤꯄꯨꯇꯤ ꯀꯃꯤꯁꯅꯔ ꯅꯦꯝꯆꯥ ꯀꯤꯞꯖꯦꯟꯅ ꯄ꯭ꯔꯦꯁ ꯑꯃ ꯔꯤꯂꯤꯁ ꯇꯧꯕꯗꯨꯀꯣ, ꯃꯥꯅ ꯃꯣꯏ ꯀꯨꯀꯤ ꯑꯍꯨꯝ ꯁꯤꯕꯒꯤ ꯃꯇꯥꯡꯗ ꯃꯥꯅ ꯀꯣꯟꯗꯣꯂꯦꯟꯁ ꯃꯦꯁꯦꯖ ꯑꯃ FBꯗ ꯑꯃ ꯄꯣꯁ ꯇꯧꯔꯛꯄꯒꯤ ꯃꯔꯝꯗ ꯑꯩ ꯈꯔ ꯍꯥꯏꯖꯒꯦꯀꯣ꯫ ꯃꯁꯤ ꯚꯤꯗꯤꯑꯣꯁꯦ ꯅꯦꯝꯆꯥ ꯀꯤꯞꯖꯦꯟꯒꯤꯅꯤꯀꯣ, ꯑꯩꯅ ꯍꯧꯖꯤꯛ ꯁꯦꯝꯗꯧꯔꯤꯕ ꯚꯤꯗꯤꯑꯣꯁꯦ꯫ ꯑꯩꯅ ꯍꯥꯏꯅꯤꯡꯕꯗꯤ, ꯅꯣꯏ ꯀꯨꯀꯤꯅ, ꯅꯣꯏ ꯀꯨꯀꯤ ꯀꯔꯤꯁꯨ ꯂꯩꯇꯕ ꯅꯣꯏ ꯔꯤꯐ꯭ꯌꯨꯖꯤꯅ ꯃꯅꯤꯄꯨꯔꯗ ꯂꯥꯛꯑꯒ ꯂꯥꯟ ꯊꯣꯛꯍꯜꯂꯒ ꯅꯣꯏꯒꯤ ꯃꯤ ꯑꯍꯨꯝ ꯁꯤꯕꯗꯣ ꯍꯧꯖꯤꯛ ꯑꯩꯈꯣꯏ ꯅꯥꯒꯥꯅꯅꯤ ꯍꯥꯏꯅ ꯅꯣꯏ ꯍꯥꯏꯅꯔꯒ ꯂꯩꯔꯦꯀꯣ꯫ ꯑꯩꯈꯣꯏ ꯅꯥꯒꯥꯗ ꯕ꯭ꯂꯦꯝ ꯄꯤꯔꯒ ꯑꯗꯨꯝ ꯂꯩꯔꯦꯀꯣ꯫ ꯑꯗꯨꯗꯤ ꯑꯩ ꯍꯥꯏꯔꯔꯣꯏ꯫ ꯑꯩꯅ ꯍꯥꯏꯅꯤꯡꯕꯗꯤ ꯅꯣꯏ ꯍꯧꯖꯤꯛ ꯅꯣꯏ ꯃꯤ ꯑꯍꯨꯝ ꯁꯤꯕ ꯃꯇꯝꯗ ꯅꯣꯏꯅ ꯊꯃꯣꯏ ꯌꯥꯝ ꯊꯃꯣꯏ ꯌꯥꯝ ꯁꯣꯛꯄꯒꯤ ꯇꯥꯏꯞꯇ, ꯊꯃꯣꯏ ꯌꯥꯝ ꯅꯨꯡꯉꯥꯏꯇꯕꯒꯤ ꯇꯥꯏꯞꯇ ꯀꯣꯟꯗꯣꯂꯦꯟꯁ ꯃꯦꯁꯦꯖ ꯊꯣꯛꯄꯁꯦ ꯑꯩꯅ ꯍꯥꯏꯒꯦꯀꯣ꯫ ꯅꯍꯥꯟꯈꯩ ꯃꯩꯇꯩꯒꯤ ꯀꯨꯀꯤ ꯂꯥꯟ ꯊꯣꯛꯄ ꯃꯇꯝꯗ ꯁ꯭ꯀꯨꯜ ꯀꯥꯔꯤꯕꯤ ꯑꯉꯥꯡ ꯃꯆꯥ, ꯅꯨꯄꯥ ꯃꯆꯥ ꯑꯃꯒ ꯅꯨꯄꯤ ꯃꯆꯥ ꯑꯃ ꯐꯥꯔꯒ ꯅꯣꯏꯅ ꯍꯥꯠꯈꯤꯕꯗꯣ, ꯑꯉꯥꯡ ꯑꯅꯤꯗꯨꯅ ꯁꯤꯈꯤꯕ ꯃꯇꯝꯗꯨꯗ ꯅꯪꯒꯤ ꯊꯃꯣꯏꯗ ꯅꯪ ꯅꯨꯡꯉꯥꯏꯇꯕ ꯄꯣꯛꯈꯤꯕ ꯂꯩꯈꯤꯕ꯭ꯔꯥ? ꯁꯤꯅ ꯑꯩꯒꯤ ꯀꯣꯏꯁꯟꯁꯤꯀꯣ꯫ ꯃꯤ ꯑꯃꯒꯤ ꯇ꯭ꯔꯥꯏꯕ, ꯃꯤ ꯑꯃꯒꯤ ꯖꯥꯇꯤ ꯇꯣꯉꯥꯟꯕꯅ ꯁꯤꯔꯒ ꯅꯪ ꯇꯨꯃꯤꯟ ꯂꯩꯊꯣꯛꯄ, ꯅꯣꯏ ꯃꯁꯦꯟ ꯁꯤꯕ ꯃꯇꯝꯗ ꯅꯪꯅ ꯄ꯭ꯔꯦꯁ ꯔꯤꯂꯤꯁ ꯇꯧꯔꯒ ꯅꯪꯒꯤ ꯅꯨꯡꯉꯥꯏꯇꯕ ꯐꯣꯡꯗꯣꯛꯄꯁꯦ, ꯑꯁꯤꯒꯨꯝꯕꯁꯤ ꯍꯤꯄꯣꯀ꯭ꯔꯦꯁꯤ ꯅꯠꯇ꯭ꯔꯥ? ꯅꯪꯁꯦ ꯂꯥꯏꯔꯤꯛ ꯂꯥꯏꯁꯨ ꯍꯩꯈ꯭ꯔꯕꯤ ꯅꯠꯇ꯭ꯔꯒ ꯅꯪꯁꯦ ꯌꯥꯝꯅ ꯅꯣꯂꯦꯖ ꯂꯩꯈ꯭ꯔꯕ, ꯅꯪꯁꯦ CMꯅꯤꯀꯣ, ꯅꯪꯁꯦꯀꯣ ꯗꯤꯄ꯭ꯌꯨꯇꯤ ꯀꯃꯤꯁꯅꯔꯅꯤꯀꯣ, ꯂꯥꯏꯔꯤꯛꯁꯨ ꯅꯪ ꯍꯩꯔꯕꯅꯤ꯫ ꯅꯣꯏ ꯀꯨꯀꯤꯅ ꯇꯧꯔꯤꯕꯁꯦ ꯆꯨꯝꯕ꯭ꯔꯥ ꯂꯥꯟꯕ꯭ꯔꯥ ꯅꯪꯁꯨ ꯈꯔ ꯈꯟꯐꯝ ꯊꯣꯛꯏ꯫ ꯅꯪꯁꯨ ꯂꯥꯏꯔꯤꯛ ꯂꯥꯏꯁꯨ ꯍꯩꯕꯤ, ꯅꯪꯁꯦ ꯃꯤ ꯑꯆꯧꯕ ꯑꯃꯅꯤ, ꯅꯪꯁꯦ ꯄꯣꯁ ꯑꯃ ꯂꯩꯔꯕꯤꯅꯤ ꯅꯪꯁꯦꯀꯣ꯫ ꯅꯪꯁꯨ ꯊꯃꯣꯏ ꯄꯥꯜꯂꯤ, ꯅꯪꯁꯨ ꯅꯨꯄꯤꯅꯤ, ꯅꯪꯁꯨ ꯏꯃꯨꯡ ꯂꯩ, ꯅꯪꯁꯨ ꯅꯆꯥꯅꯨꯄꯤ, ꯅꯆꯥꯅꯨꯄꯥ ꯂꯩꯀꯣ꯫ ꯅꯪꯒꯤ ꯄꯨꯛꯅꯤꯡ, ꯅꯪꯒꯤ ꯊꯃꯣꯏꯗ ꯅꯨꯡꯁꯤꯕ ꯅꯠꯇ꯭ꯔꯒ ꯊꯃꯣꯏ ꯁꯣꯛꯄ ꯌꯥꯎꯔꯗꯤ, ꯅꯍꯥꯟꯈꯩ ꯂꯩꯂꯣꯟꯕ ꯐꯩ, ꯅꯠꯇꯦ, ꯅꯣꯏꯅ ꯀꯨꯀꯤꯅ ꯇꯥꯡꯈꯨꯜꯒꯤ ꯃꯤ ꯍꯥꯠꯈꯤꯕ ꯃꯇꯝꯗꯨꯗ ꯅꯪꯒꯤ ꯊꯃꯣꯏꯗ ꯅꯨꯡꯉꯥꯏꯇꯕ ꯀꯔꯤꯝꯇꯪ ꯐꯥꯎꯗꯕ꯭ꯔꯥ ꯑꯗꯨ ꯃꯇꯝꯗꯨꯗ? ꯅꯈꯣꯏꯅ ꯚꯤꯛꯇꯤꯝ ꯀꯥꯔꯗ ꯇꯧꯕꯁꯤꯀꯣ, ꯌꯦꯡꯕ ꯄꯦꯜꯂꯦ꯫ ꯀꯨꯀꯤꯅ ꯚꯤꯛꯇꯤꯝ ꯀꯥꯔꯗ ꯁꯥꯟꯅꯕꯁꯤ ꯍꯦꯜꯂꯦ, ꯍꯧꯖꯤꯛꯇꯤ ꯃꯇꯝ ꯍꯦꯜꯂꯦ꯫ ꯅꯣꯏ ꯃꯤ ꯑꯃ ꯁꯤꯔꯦ, ꯅꯥꯒꯥꯅ ꯍꯥꯠꯂꯦ, ꯃꯤ ꯅꯥꯒꯥꯅ ꯍꯥꯠꯂꯦ꯫ ꯑꯩꯈꯣꯏ ꯅꯥꯒꯥꯒꯤ ꯃꯤ ꯁꯤꯔꯤꯕꯁꯤꯗꯤ ꯅꯪ ꯊꯃꯣꯏ ꯁꯣꯛꯇꯕ꯭ꯔꯕ? ꯑꯩꯈꯣꯏꯗꯤ ꯃꯤ ꯅꯠꯇꯕ꯭ꯔꯣ? ꯅꯥꯒꯥꯅ ꯁꯤꯕꯁꯤꯗꯤ ꯑꯩꯈꯣꯏ ꯅꯨꯡꯉꯥꯏꯔꯝꯒꯗ꯭ꯔꯣ? ꯅꯣꯏ ꯃꯁꯦꯟ ꯁꯤꯔꯒ ꯀꯞꯄ, ꯃꯤ ꯑꯇꯣꯞꯄ ꯁꯤꯔꯒ ꯅꯪ ꯅꯣꯛꯄ, ꯁꯤꯅꯤꯀꯣ ꯅꯪ ꯇꯧꯔꯤꯁꯦ꯫ ꯀꯨꯀꯤꯅ ꯍꯦꯛ ꯃꯤ ꯃꯥꯡꯉꯕ, ꯀꯨꯀꯤꯅ ꯍꯦꯛ ꯃꯤ ꯑꯃ ꯁꯤꯔꯕ, ꯅꯨꯡꯉꯥꯏꯇꯕ, ꯅꯥꯒꯥ ꯇꯦꯔꯣꯔꯤꯁ, ꯅꯥꯒꯥ ꯑꯗꯨ ꯑꯗꯥ ꯀ ꯍꯥꯏꯔꯛꯑꯦ꯫ ꯑꯩꯈꯣꯏ ꯅꯥꯒꯥꯅ ꯁꯤꯕ ꯃꯇꯝꯗꯗꯤ ꯅꯪ ꯇꯨꯃꯤꯟ ꯂꯩꯊꯣꯛꯑꯦꯀꯣ꯫ ꯃꯁꯤꯁꯤ ꯍꯤꯄꯣꯀ꯭ꯔꯦꯁꯤ ꯅꯠꯇ꯭ꯔꯕ? ꯅꯠꯇ꯭ꯔꯣ? ꯍꯤꯄꯣꯀ꯭ꯔꯦꯁꯤꯅ, ꯅꯪꯁꯦ ꯍꯤꯄꯣꯀ꯭ꯔꯤꯠꯅꯦꯕꯀꯣ꯫ ꯅꯪꯁꯦ ꯆꯤꯟ ꯊꯤꯕꯤ, ꯅꯪꯁꯦꯀꯣ ꯆꯤꯟ ꯊꯤꯕꯤ꯫ ꯅꯥꯔꯀꯣꯇꯤꯛ ꯗ꯭ꯔꯒꯇꯣ ꯅꯪ ꯕꯤꯖꯤꯅꯦꯁ ꯇꯧꯔꯒ ꯅꯪ ꯄꯩꯁꯥ ꯄꯥꯏꯔꯒ ꯅꯈꯣꯏꯒꯤ ꯀꯨꯀꯤ ꯃꯤꯅꯥꯏ ꯔꯤꯐ꯭ꯌꯨꯖꯤ ꯕꯔꯃꯥꯗꯒꯤ ꯂꯥꯛꯄ ꯃꯤꯅꯥꯏ ꯃꯌꯥꯝꯅ ꯅꯪꯅ ꯅꯪꯒꯤ ꯐꯤꯗꯨꯅ ꯀꯣꯚꯔ ꯇꯧꯔꯒ ꯃꯣꯏꯒꯤ ꯑꯔꯥꯟꯕ ꯂꯩꯔꯁꯨ ꯅꯪꯅ ꯀꯣꯚꯔ ꯍꯦꯛ ꯇꯧꯕꯗꯣ ꯑꯗꯨ ꯇꯣꯛꯑꯣꯀꯣ꯫ ꯅꯣꯏ ꯀꯨꯀꯤꯅ ꯇꯧꯔꯤꯕꯁꯦ ꯆꯨꯝꯕ꯭ꯔꯥ ꯂꯥꯟꯕ꯭ꯔꯥ? ꯅꯣꯏꯒꯤ ꯑꯔꯥꯟꯕꯁꯨ ꯈꯤꯇꯪꯗꯤ ꯅꯪ ꯈꯟꯐꯝ ꯊꯣꯛꯏ꯫ ꯅꯪꯁꯨ ꯂꯤꯗꯔ ꯑꯃꯅꯤ, ꯅꯣꯏ ꯀꯨꯀꯤꯒꯤ ꯀꯝꯃ꯭ꯌꯨꯅꯤꯇꯤꯗꯀꯣ ꯅꯪꯁꯨ ꯂꯤꯗꯔ ꯑꯃꯅꯦꯕ꯫ ꯖꯥꯇꯤ, ꯅꯪꯒꯤ ꯖꯥꯇꯤ, ꯅꯪꯒꯤ ꯅꯨꯡꯁꯤꯔꯕ ꯃꯤ ꯑꯣꯏꯔꯝꯂꯕꯁꯨꯀꯣ, ꯑꯔꯥꯟꯕ ꯃꯇꯝꯗꯗꯤ ꯅꯪꯁꯨ ꯖꯁꯇꯤꯐꯥꯏ ꯇꯧꯋꯣ, ꯃꯣꯏꯕꯨ ꯆꯨꯝꯍꯜꯂꯣ, ꯃꯣꯏꯒꯤ ꯑꯔꯥꯟꯕꯗ ꯁꯤꯅꯤ ꯍꯥꯏꯌꯨ, ꯑꯆꯨꯝꯕꯗ ꯇꯧꯋꯣ ꯍꯥꯏꯅ ꯅꯪ ꯇꯥꯛꯑꯣꯕ꯫ ꯅꯠꯇꯕ, ꯆꯨꯝꯗꯕ, ꯑꯔꯥꯟꯕ ꯃꯐꯝꯗꯨꯗ ꯅꯪꯅ ꯂꯨꯆꯤꯡꯉꯒ ꯅꯪꯅ ꯇꯧꯕꯁꯦ ꯅꯨꯡꯉꯥꯏꯇꯦ, ꯅꯪ ꯑꯩꯁꯦ ꯆꯨꯝꯗꯦ ꯍꯥꯏꯕꯅꯤꯗ꯫ ꯂꯤꯗꯔ ꯑꯃꯅ ꯐꯠꯇ꯭ꯔꯗꯤꯅꯦ, ꯂꯤꯗꯔ ꯑꯃꯅ ꯆꯤꯟ ꯊꯤꯔꯗꯤ, ꯂꯤꯗꯔ ꯑꯃꯅ ꯗ꯭ꯔꯒꯁꯁꯦ ꯕꯤꯖꯤꯅꯦꯁ ꯇꯧꯔꯗꯤ, ꯂꯝꯗꯅꯦ ꯄꯤꯁꯁꯦ ꯂꯩꯇꯕꯅꯤꯀꯣ꯫ ꯅꯪꯁꯨ ꯈꯪꯂꯝꯒꯅꯤ, ꯅꯪꯁꯨ ꯂꯥꯏꯔꯤꯛ ꯂꯥꯏꯁꯨ ꯍꯩꯕꯤꯅꯤ, ꯅꯪꯁꯦ CM, deputy ꯀꯃꯤꯁꯅꯔꯅꯦ ꯅꯪꯁꯦ꯫ ꯅꯃꯥꯏꯗꯨꯗ ꯏꯀꯥꯏꯕꯁꯦ ꯐꯥꯎꯗ꯭ꯔꯕ꯭ꯔꯕ? ꯍꯧꯖꯤꯛ ꯅꯥꯒꯥ ꯃꯤ ꯀꯌꯥ ꯁꯤꯈ꯭ꯔꯦ? ꯊꯤꯕꯁꯨ ꯉꯝꯗ꯭ꯔꯦꯀꯣ, ꯃꯁꯤꯡ ꯌꯥꯝꯃꯟꯈ꯭ꯔꯦꯀꯣ꯫ ꯅꯈꯣꯏꯅ ꯑꯩꯈꯣꯏ ꯅꯥꯒꯥꯒꯤ ꯃꯤ ꯇꯔꯨꯛ ꯐꯥꯈꯤꯕꯗꯣ ꯍꯧꯖꯤꯛ ꯁꯤꯌꯦꯁꯨ ꯈꯪꯗꯦ, ꯍꯤꯡꯂꯤꯁꯨ ꯈꯪꯗꯦ꯫ ꯑꯩꯈꯣꯏ ꯀꯨꯀꯤꯅ ꯐꯥꯕꯗꯨꯗꯤ ꯍꯧꯖꯤꯛ ꯀꯩꯗꯧꯔꯦ? ꯃꯣꯏ ꯊꯋꯥꯏ ꯄꯥꯜꯂꯒ ꯂꯩꯔꯤꯀꯣ꯫ ꯑꯁꯤꯅꯤ ꯅꯥꯒꯥꯒ ꯀꯨꯀꯤꯒꯤ ꯗꯤꯐ꯭ꯔꯦꯟꯁꯁꯦ꯫ ꯑꯩꯈꯣꯏꯗꯤ ꯃꯤ ꯑꯣꯏꯕꯒꯤ ꯃꯤꯅꯨꯡꯁꯤꯁꯦ ꯂꯩꯌꯦ꯫ ꯂꯥꯟ ꯊꯣꯛꯂꯕꯁꯨ ꯑꯩꯈꯣꯏꯁꯤ ꯃꯤ ꯍꯥꯠꯄꯁꯦ ꯑꯩꯈꯣꯏꯒꯤ ꯏꯗ ꯂꯩꯇꯦꯕ, ꯅꯣꯏ ꯀꯨꯀꯤ ꯔꯤꯐ꯭ꯌꯨꯖꯤꯗꯧꯅꯀꯣ꯫ ꯅꯣꯏꯅ ꯃꯤ ꯑꯃ ꯍꯦꯛꯂꯒ, ꯃꯤ ꯑꯃ ꯎꯔꯒ ꯍꯦꯛ ꯍꯥꯠꯅꯤꯡꯕ, ꯃꯤ ꯑꯃ ꯊꯦꯡꯅꯔꯒ ꯍꯦꯛ ꯍꯥꯠꯅꯤꯡꯕ꯫ ꯅꯣꯏ ꯁꯥꯒꯤ ꯂꯝꯆꯠ, ꯀꯨꯀꯤꯒꯤ ꯂꯝꯆꯠꯇꯣ ꯅꯣꯏꯁꯨ ꯈꯔ ꯑꯅꯥꯂꯥꯏꯁ ꯇꯧꯋꯣ꯫ ꯅꯣꯏ ꯇꯧꯔꯤꯕꯁꯦ ꯆꯨꯝꯕ꯭ꯔꯥ ꯂꯥꯟꯕ꯭ꯔꯥ ꯍꯥꯏꯕꯗꯨꯁꯨ ꯅꯣꯏꯒꯤ ꯃꯔꯛꯇꯨꯗ ꯈꯤꯇꯪ ꯗꯤꯁꯀꯁ ꯇꯧꯋꯣꯕ꯫ ꯅꯣꯏ ꯆꯨꯝꯗꯕꯅꯤ, ꯅꯣꯏꯒꯤꯁꯨ ꯀꯔꯃꯗꯤ ꯂꯥꯛꯀꯅꯤꯀꯣ꯫ ꯅꯣꯏꯁꯦ ꯀꯨꯏꯗ꯭ꯔꯕꯅꯤ꯫ ꯅꯦꯝꯆꯥ ꯀꯤꯞꯒꯦꯟꯅ ꯇꯧꯔꯤꯕꯁꯦ, ꯑꯩꯈꯣꯏꯒꯤ ꯃꯤ ꯇꯔꯨꯛ ꯐꯥꯈꯤꯕꯗꯨꯗꯤ ꯊꯥꯗꯣꯛꯀꯦꯗꯤ ꯍꯥꯏꯗꯅ, ꯑꯩꯈꯣꯏꯒꯤ ꯃꯤꯁꯦ ꯔꯤꯂꯤꯁ ꯇꯧꯎ, ꯅꯥꯒꯥ ꯇꯦꯔꯣꯔꯤꯁ ꯐꯥꯖꯤꯟꯕ ꯑꯗꯨꯗ ꯅꯪꯅ ꯉꯥꯡꯔꯕ ꯃꯌꯥꯝꯗꯣ ꯆꯤꯟ ꯊꯤꯕ ꯋꯥꯅꯦ, ꯅꯦꯝꯆꯥ ꯀꯤꯞꯖꯦꯟ꯫ ꯄ꯭ꯔꯤꯊꯤꯕꯤꯁꯤꯅ ꯈꯪꯔꯕꯅꯤ ꯀꯨꯀꯤꯒꯤ ꯅꯦꯔꯦꯇꯤꯞꯀ ꯀꯨꯀꯤꯒꯤ ꯄ꯭ꯔꯣꯄꯥꯒꯦꯟꯗꯥꯁꯦ ꯍꯣꯜ ꯏꯟꯗꯤꯌꯥꯅ ꯈꯪꯕꯅꯤ ꯍꯧꯖꯤꯛ꯫ ꯑꯩꯈꯣꯏꯒꯤ ꯃꯤ ꯅꯣꯏꯅ ꯐꯥꯈꯤꯕꯗꯨꯗꯤ ꯀꯗꯥꯏ ꯆꯠꯈ꯭ꯔꯦ? ꯑꯗꯨꯁꯨ ꯄꯤꯌꯨꯗꯅ꯫ ꯅꯣꯏꯒꯤ ꯃꯤ ꯃꯤꯅꯥꯏꯗꯣ ꯔꯤꯐ꯭ꯌꯨꯖꯤꯗ ꯅꯣꯏꯁꯦ ꯄꯥꯝꯃꯗꯤ ꯑꯩꯈꯣꯏꯒꯤ ꯃꯤꯁꯨ ꯄꯤꯊꯣꯛꯎꯗꯅ꯫ ꯁꯤꯈ꯭ꯔꯦꯁꯨ ꯈꯪꯗꯦ, ꯍꯤꯡꯂꯤꯁꯨ ꯈꯪꯗꯦ꯫ ꯑꯩꯈꯣꯏ ꯅꯥꯒꯥꯅ ꯄꯤꯁ ꯂꯩꯅꯤꯡꯉꯥꯏ ꯀꯌꯥꯃꯨꯛ ꯍꯥꯏꯈ꯭ꯔꯦ ꯅꯣꯏꯗ? ꯅꯣꯏꯒꯤ ꯃꯤꯗꯣ ꯄꯥꯝꯃꯗꯤ ꯑꯩꯈꯣꯏꯒꯤ ꯃꯤꯁꯨ ꯄꯨꯊꯣꯛꯎꯗꯅ꯫ ꯑꯩꯈꯣꯏ ꯅꯥꯒꯥꯒꯤ ꯃꯤꯗꯤ ꯃꯤ ꯅꯠꯇꯕ꯭ꯔꯥ? ꯑꯩꯈꯣꯏꯕꯨ ꯁꯥꯗꯧꯅ ꯎꯕ꯭ꯔꯥ ꯅꯪ? ꯃꯁꯤ ꯚꯤꯗꯤꯑꯣꯁꯦ ꯅꯦꯝꯆꯥ ꯀꯤꯞꯖꯦꯟꯒꯤꯅꯤꯀꯣ꯫ ꯅꯪꯁꯦ ꯅꯨꯄꯤꯅꯤꯀꯣ꯫ ꯅꯪꯁꯦ ꯅꯨꯄꯤꯅꯦꯕ꯫ ꯊꯃꯣꯏ ꯄꯥꯜꯂꯦ ꯅꯪꯁꯦ꯫ ꯅꯪꯁꯦ ꯏꯃꯨꯡ ꯂꯩ, ꯅꯆꯥ ꯂꯩ, ꯅꯪꯒꯤ ꯍꯁꯕꯦꯟ ꯂꯩꯀꯣ꯫ ꯅꯪꯒꯤ ꯍꯁꯕꯦꯟꯗꯨ ꯃꯤꯅ ꯐꯥꯔꯒ ꯄꯨꯈꯤꯕ ꯃꯇꯝꯗ ꯅꯪꯒꯤ ꯊꯃꯣꯏꯗ ꯀꯔꯤ ꯐꯥꯎꯒꯅꯤ ꯅꯪ? ꯅꯪ ꯅꯨꯡꯉꯥꯏꯒꯗ꯭ꯔꯥ? ꯑꯩꯈꯣꯏ ꯅꯥꯒꯥꯒꯤ ꯃꯤ ꯅꯣꯏ ꯐꯥꯈꯤꯕꯗꯨꯁꯨ ꯊꯥꯗꯣꯛꯎꯅꯦ꯫ ꯑꯦꯠꯂꯤꯁ ꯍ꯭ꯌꯨꯃꯦꯟ ꯂꯣꯖꯤꯛ ꯀꯣ꯫ ꯑꯩꯈꯣꯏꯕꯨꯗꯤ ꯍꯥꯠꯀꯅꯨ, ꯅꯣꯏꯒꯤꯗꯤ ꯍꯥꯠꯀꯦ꯫ ꯑꯁꯤꯕꯨ ꯆꯨꯝꯕ꯭ꯔꯕ, ꯅꯦꯝꯆꯥ ꯀꯤꯞꯖꯦꯟ? ꯅꯪꯁꯦ ꯂꯥꯏꯔꯤꯛ ꯂꯥꯏꯁꯨ ꯍꯩꯕꯤꯅꯦ ꯅꯪꯁꯦ꯫ ꯅꯪꯁꯦ ꯑꯄꯪꯕ ꯃꯥꯜꯂꯦꯕ꯫ ꯅꯪꯒꯤ ꯄꯣꯁꯇꯒꯤ ꯅꯪ ꯔꯤꯖꯥꯏꯟ ꯇꯧꯕ ꯌꯥꯔꯦ꯫ ꯅꯣꯏ ꯏꯂꯤꯒꯦꯜ ꯗ꯭ꯔꯒꯁ ꯕꯤꯖꯤꯅꯦꯁꯀꯤ ꯄꯩꯁꯥꯗꯨꯅ ꯅꯣꯏ ꯀꯌꯥꯝ ꯀꯨꯏꯅ ꯅꯣꯏ ꯍꯤꯡꯒꯅꯤ ꯍꯥꯏꯅ ꯈꯟꯕ꯭ꯔꯥ? ꯏꯁꯣꯔ ꯂꯩꯀꯣ, ꯏꯁꯣꯔ ꯂꯩ꯫ ꯃꯤꯅ ꯖꯖ ꯇꯧꯕ ꯉꯝꯗ꯭ꯔꯁꯨ ꯏꯁꯣꯔꯗꯤ ꯂꯩꯕꯅꯤ꯫ ꯅꯣꯏꯅ ꯀꯔꯤꯒꯨꯝꯕ ꯑꯆꯨꯝꯕ ꯇꯧꯗꯕ꯭ꯔꯥ, ꯅꯣꯏꯁꯨ ꯇꯨꯝꯅ ꯁꯤꯕ ꯃꯇꯝ ꯂꯥꯛꯀꯅꯤ ꯍꯥꯏꯕꯁꯦ ꯀꯥꯎꯒꯅꯨꯀꯣ꯫ ꯅꯪꯁꯦ ꯂꯤꯗꯔꯅꯤ꯫ ꯂꯩꯕꯥꯛꯁꯤꯗ ꯄꯤꯁ ꯂꯩꯒꯦ ꯍꯥꯏꯔꯗꯤ ꯂꯤꯗꯔꯒꯤ ꯈꯨꯠꯇ ꯂꯩꯕꯅꯤ꯫ ꯂꯤꯗꯔꯅꯕꯨ ꯁꯨꯃꯥꯏꯅ ꯇꯧꯔꯗꯤ ꯀꯃꯥꯏꯅ ꯄꯤꯁ ꯑꯩꯈꯣꯏ ꯐꯪꯒꯗꯧꯕꯅꯣꯕ? ꯇꯁꯦꯡꯅ ꯍꯥꯏꯕꯗ ꯍꯧꯖꯤꯛꯁꯦ ꯃꯌꯥꯡꯅꯁꯨ ꯉꯥꯡꯕ ꯍꯧꯔꯦꯀꯣ, ꯚꯤꯗꯤꯑꯣ, ꯁꯣꯁꯤꯌꯦꯜ ꯃꯦꯗꯤꯌꯥꯗꯀꯣ꯫ ꯀꯨꯀꯤꯁꯦ ꯔꯤꯐ꯭ꯌꯨꯖꯤꯅꯤ, ꯀꯨꯀꯤꯁꯦ ꯕ꯭ꯔꯤꯇꯤꯁꯅ ꯄꯨꯔꯛꯄꯅꯤ, ꯀꯨꯀꯤꯁꯦ ꯕ꯭ꯔꯤꯇꯤꯁꯅ ꯃꯅꯤꯄꯨꯔꯗ ꯁꯦꯇꯜ ꯇꯧꯍꯟꯕꯅꯤ ꯍꯥꯏꯕꯁꯦ ꯃꯌꯥꯡꯅꯁꯨ ꯈꯪꯉꯒ ꯍꯧꯖꯤꯛ ꯍꯤꯁꯇ꯭ꯔꯤ ꯂꯩꯀꯣ, "We cannot rewrite history, man cannot rewrite history" ꯍꯥꯏꯕꯁꯦ ꯑꯗꯨꯝ ꯂꯩꯕꯅꯤ꯫ ꯅꯣꯏꯁꯦ ꯔꯤꯐ꯭ꯌꯨꯖꯤꯅꯦꯕ꯫ ꯅꯣꯏꯒꯤ ꯀꯨꯀꯤꯂꯦꯟ, ꯅꯣꯏ ꯃꯤꯅꯥꯏ ꯀꯨꯀꯤꯂꯦꯟꯗ ꯇꯣꯛꯈ꯭ꯔꯣꯀꯣ, ꯇꯥꯅꯤꯡꯗ꯭ꯔꯦ, ꯌꯥꯔꯦ꯫ ꯍꯧꯖꯤꯛ ꯅꯣꯏꯅ ꯐꯦꯛ ꯑꯦꯀꯥꯎꯟ ꯁꯦꯝꯃꯒ ꯐꯦꯛ ꯚꯤꯗꯤꯑꯣ AIꯅ ꯖꯦꯅꯦꯔꯦꯠ ꯇꯧꯔꯒ ꯍꯧꯖꯤꯛ ꯅꯥꯒꯥꯁꯦ ꯇ꯭ꯔꯦꯅꯤꯡ ꯍꯧꯔꯦ, ꯑꯣꯇꯣꯃꯦꯇꯤꯛ ꯋꯦꯄꯟ ꯄꯥꯏꯔꯒ ꯅꯆꯤꯟ ꯊꯤꯕꯗꯣ ꯇꯣꯛꯑꯣꯕ꯫ ꯑꯦꯛꯖꯥꯝꯄꯜꯗ, ꯅꯣꯏ ꯀꯨꯀꯤꯅ ꯅꯣꯡꯃꯩ ꯄꯥꯏꯕ ꯌꯥꯗ꯭ꯔꯦ, ꯑꯩꯈꯣꯏꯁꯨ ꯄꯥꯏꯕ ꯌꯥꯏꯀꯣ꯫ ꯅꯣꯏꯅ ꯃꯤ ꯍꯥꯠꯂꯦ, ꯑꯩꯈꯣꯏꯁꯨ ꯍꯥꯠꯀꯗꯕꯅꯦꯕ꯫ ꯅꯣꯏꯅ ꯍꯥꯠꯀꯦꯅ ꯂꯥꯛꯄꯗ ꯑꯩ ꯇꯨꯃꯤꯟ ꯂꯩꯊꯣꯛꯀꯗꯕ ꯃꯥꯟꯕ꯭ꯔꯣ? ꯋꯥꯔꯗꯤ ꯋꯥꯔꯅꯤ꯫ ꯅꯣꯏꯅ ꯇ꯭ꯔꯦꯅꯤꯡ ꯂꯧꯋꯦ, ꯑꯩꯈꯣꯏꯁꯨ ꯂꯧꯒꯅꯤ꯫ ꯑꯩꯈꯣꯏ ꯅꯥꯒꯥꯅ, ꯑꯩꯈꯣꯏ ꯅꯥꯒꯥꯕꯨ ꯐꯦꯛ ꯑꯦꯀꯥꯎꯟ ꯁꯦꯝꯃꯒ ꯅꯥꯒꯥꯅ ꯍꯦꯛ ꯎꯔꯒ ꯇ꯭ꯔꯦꯅꯤꯡ ꯂꯧꯔꯒ ꯂꯩꯔꯦ꯫ ꯅꯣꯏꯗꯤ ꯇꯧꯗꯕ꯭ꯔꯣ? ꯍꯧꯖꯤꯛꯁꯦ ꯂꯥꯟꯅꯦꯕ, ꯂꯥꯟ, ꯂꯥꯟ꯫ ꯂꯥꯟꯁꯦ ꯊꯣꯛꯑꯗꯤ ꯑꯩꯈꯣꯏꯁꯦ ꯄ꯭ꯔꯤꯄꯦꯌꯔ ꯇꯧꯒꯅꯤ ꯀꯣ, ꯑꯩꯈꯣꯏ ꯈꯨꯟ ꯉꯥꯛꯅꯕ ꯑꯩꯈꯣꯏꯁꯦ ꯄ꯭ꯔꯤꯄꯦꯌꯔ ꯇꯧꯒꯅꯤ, ꯅꯣꯏꯒꯨꯝꯅ꯫ ꯅꯣꯏꯁꯨ ꯇꯧꯏꯀꯣ꯫ ꯐꯦꯛ ꯅ꯭ꯌꯨꯁ, ꯐꯦꯛ ꯅ꯭ꯌꯨꯁ, ꯐꯦꯕ꯭ꯔꯤꯀꯦꯇꯦꯠ ꯁ꯭ꯇꯣꯔꯤꯁꯦ ꯇꯣꯛꯑꯣ, ꯀꯨꯀꯤ꯫ ꯅꯣꯏꯒꯤ ꯐꯣꯜꯁ ꯅꯦꯔꯦꯇꯤꯞ ꯃꯤ, ꯏꯟꯗꯤꯌꯥꯁꯤꯅ ꯅꯣꯏꯁꯦ ꯊꯥꯖꯗꯦꯕ ꯅꯣꯏꯕꯨ꯫ ꯀꯨꯀꯤꯁꯦ ꯆꯤꯟ ꯊꯤꯕꯅꯤ ꯍꯥꯏꯕꯁꯦ ꯄ꯭ꯔꯤꯊꯤꯕꯤꯅ ꯈꯪꯈ꯭ꯔꯕꯅꯤ꯫ Not only in India, outside ꯏꯟꯗꯤꯌꯥꯁꯨ ꯅꯣꯏꯁꯦ ꯈꯪꯉꯦꯕ꯫ ꯅꯍꯥꯟꯈꯩ ꯑꯥꯗ ꯑꯃꯦꯔꯤꯀꯥꯗ ꯋꯥꯏꯠ ꯅꯨꯄꯤ ꯑꯃꯅ ꯀꯩ ꯍꯥꯏꯌꯦ? "There is no such thing as Kukiland in Manipur." ꯃꯣꯏꯅ ꯐꯥꯎ ꯈꯪꯕꯅꯤ ꯀꯨꯀꯤꯂꯦꯟ ꯂꯩꯇꯦ ꯍꯥꯏꯕꯁꯦ꯫ ꯁꯤ ꯂꯥꯛꯂꯒ ꯚꯤꯛꯇꯤꯝ ꯀꯥꯔꯗ ꯇꯧꯕꯁꯦ, ꯅꯦꯝꯆꯥ ꯀꯤꯞꯖꯦꯟ, ꯅꯪꯒꯤ ꯊꯕꯛꯁꯦ ꯌꯥꯗ꯭ꯔꯦ꯫ ꯅꯪꯁꯤꯀꯣ ꯍꯧꯖꯤꯛ ꯅꯥꯒꯥ ꯃꯤ ꯀꯌꯥ ꯁꯤꯈ꯭ꯔꯦ? ꯍꯧꯖꯤꯛ ꯅꯥꯒꯥ ꯀꯨꯀꯤ ꯂꯥꯟ ꯊꯣꯛꯄꯗ ꯀꯔꯝꯕ ꯖꯥꯇꯤꯅ ꯃꯤ ꯌꯥꯝ ꯁꯤꯈ꯭ꯔꯒꯦ? ꯅꯥꯒꯥꯅ ꯌꯥꯝꯃꯤꯀꯣ꯫ ꯍꯧꯔꯛꯄꯁꯨ ꯀꯨꯀꯤꯅ ꯍꯧꯔꯛꯄ ꯂꯥꯟꯁꯨ꯫ ꯃꯩꯇꯩ ꯀꯨꯀꯤ ꯑꯣꯏꯔꯦ, ꯀꯨꯀꯤꯅ ꯍꯧꯔꯛꯑꯦ꯫ ꯅꯥꯒꯥ ꯀꯨꯀꯤ ꯋꯥꯔ ꯀꯨꯀꯤꯅ ꯍꯧꯔꯛꯑꯦ꯫ ꯑꯇꯣꯞꯄ ꯖꯥꯇꯤꯅ ꯂꯥꯟꯁꯦ ꯍꯧꯈꯤꯕ ꯂꯩꯕ꯭ꯔꯕ? ꯑꯁꯥꯝꯗꯁꯨ, ꯅꯥꯒꯥꯂꯦꯟꯗꯁꯨ, ꯃꯅꯤꯄꯨꯔꯁꯨ ꯀꯨꯀꯤꯅ ꯈꯛꯅꯤꯀꯣ ꯂꯥꯟ ꯍꯧꯕꯁꯤꯀꯣ꯫ ꯍꯧꯖꯤꯛ ꯑꯇꯣꯞꯄ ꯀꯣꯟꯁꯥꯈꯨꯜꯗ ꯁꯤꯈꯤꯕ ꯅꯠꯇ꯭ꯔꯒ ꯂꯩꯂꯣꯟ ꯕꯩꯐꯩꯗ ꯁꯤꯈꯤꯕ, ꯑꯗꯨ ꯁꯤꯈꯤꯕ ꯏꯃꯨꯡꯁꯤꯡꯗꯨꯒꯤꯗꯤ ꯅꯪ ꯊꯃꯣꯏ ꯁꯣꯛꯄ ꯅꯪ ꯀꯔꯤꯝꯇꯪ ꯐꯥꯎꯗꯕ꯭ꯔꯕ? ꯍꯤꯄꯣꯀ꯭ꯔꯤꯠꯀꯣ ꯅꯪ, ꯅꯪꯁꯦ ꯍꯤꯄꯣꯀ꯭ꯔꯤꯠꯅꯦꯕ ꯅꯪꯁꯦ꯫ ꯅꯊꯋꯥꯏ ꯁꯦꯡꯗꯦ, ꯅꯦꯝꯆꯥ ꯀꯤꯞꯖꯦꯟ꯫ ꯅꯣꯏꯅ ꯃꯤ ꯑꯃ ꯍꯥꯠꯂꯒꯦ, ꯁꯦꯜꯐ ꯗꯤꯐꯦꯟꯁ꯫ ꯅꯣꯏ ꯃꯁꯦꯟ ꯍꯥꯠꯅꯔꯒ ꯅꯥꯒꯥꯗ ꯕ꯭ꯂꯦꯝ ꯇꯧꯕ꯫ ꯅꯣꯏ ꯃꯁꯦꯟ ꯍꯥꯠꯅꯔꯒ, ꯅꯣꯏ ꯍꯨꯔꯥꯜꯂꯒ ꯅꯥꯒꯥꯗ ꯕ꯭ꯂꯦꯝ ꯇꯧꯕ꯫ ꯅꯈꯣꯏꯒꯤ ꯆꯤꯟ ꯊꯤꯕ, ꯅꯈꯣꯏꯒꯤ ꯄ꯭ꯂꯦ, ꯅꯈꯣꯏꯒꯤ ꯗ꯭ꯔꯃꯥꯁꯦ ꯃꯤ ꯄꯨꯝꯅꯃꯛꯅ ꯈꯪꯉꯤꯀꯣ, ꯀꯨꯀꯤꯁꯦ ꯆꯤꯟ ꯊꯤꯕꯅꯤ ꯍꯥꯏꯕꯁꯦ꯫ ꯅꯣꯏ ꯅꯃꯥꯏꯗꯨꯗ ꯏꯀꯥꯏꯕꯁꯦ ꯌꯥꯎꯗꯕꯅꯤꯅ, ꯅꯣꯏ ꯃꯤꯅꯥꯏ ꯃꯆꯥ ꯔꯤꯐ꯭ꯌꯨꯖꯤꯗꯤ ꯏꯀꯥꯏꯕ ꯈꯪꯗꯕꯅꯤꯅ ꯀꯣ, ꯃꯤꯅ ꯊꯤ ꯊꯤ ꯉꯥꯡꯁꯨ ꯅꯣꯏꯁꯨ ꯏꯀꯥꯏꯕ ꯈꯪꯗꯦꯕ꯫ ꯅꯍꯥꯟꯒꯤ ꯅꯈꯣꯏꯒꯤ ꯑꯦꯟꯁꯦꯁꯇꯔ, ꯃꯤꯅꯥꯏꯒꯤ ꯑꯦꯟꯁꯦꯁꯇꯔꯗꯣ ꯏꯀꯥꯏꯕ ꯂꯩꯇ꯭ꯔꯕꯅꯤꯅ, ꯂꯩꯔꯛꯇꯕꯅꯤ, ꯍꯧꯖꯤꯛꯁꯨ ꯏꯀꯥꯏꯕ ꯂꯩꯇ꯭ꯔꯤ ꯅꯣꯏꯁꯦ꯫ ꯅꯣꯏꯅ ꯃꯦꯗꯤꯌꯥꯗ ꯑꯦꯛꯁꯄꯣꯖ ꯇꯧꯔꯕ ꯑꯩꯈꯣꯏꯁꯨ ꯇꯧꯒꯅꯤ, ꯑꯩꯈꯣꯏꯁꯨ ꯍꯩꯌꯦꯀꯣ꯫ ꯅꯣꯏꯒꯤ ꯃꯥꯟꯗꯕ, ꯅꯣꯛꯅꯤꯡꯕ, ꯅꯣꯏꯒꯤ ꯐꯅꯤ ꯐꯦꯛ ꯅ꯭ꯌꯨꯁ ꯅꯣꯏꯒꯤ ꯖꯦꯅꯦꯔꯦꯠ ꯇꯧꯔꯒ ꯅꯥꯒꯥꯕꯨ ꯂꯨꯛ ꯕꯦꯗ ꯇꯧꯅꯕ ꯅꯣꯏ ꯇꯧꯕꯗꯣ ꯇꯣꯛꯑꯣꯀꯣ꯫ ꯑꯩꯈꯣꯏꯁꯨ ꯈꯨꯠ ꯂꯩ, ꯑꯩꯈꯣꯏꯁꯨ ꯒ꯭ꯌꯥꯟ ꯂꯩ꯫ ꯅꯣꯏꯅ ꯉꯝꯃꯗꯤ ꯑꯩꯈꯣꯏꯁꯨ ꯉꯝꯃꯤ꯫ ꯅꯪꯅ ꯀꯣꯟꯗꯣꯂꯦꯟꯁ ꯃꯦꯁꯦꯖ, ꯅꯣꯏ ꯀꯨꯀꯤꯒꯤ ꯃꯤ ꯑꯍꯨꯝ ꯁꯤꯕꯗ ꯅꯪꯅ ꯀꯣꯟꯗꯣꯂꯦꯟꯁ ꯃꯦꯁꯦꯖ ꯅꯪꯅ ꯄ꯭ꯔꯦꯁꯇ ꯔꯤꯂꯤꯁ ꯇꯧꯕꯗꯣ, ꯑꯗꯣ ꯆꯨꯝꯗꯦ ꯍꯥꯏꯕꯗꯤ ꯑꯩꯒꯤ ꯚꯤꯗꯤꯑꯣꯁꯤꯅ ꯍꯥꯏꯅꯤꯡꯕꯗꯤ꯫ ꯃꯔꯥꯜ ꯂꯩꯇꯕ ꯅꯣꯏꯅ ꯃꯣꯏ ꯐꯥꯔꯒ ꯍꯥꯠꯈ꯭ꯔꯦ ꯅꯥꯒꯥ ꯀꯣ꯫ ꯍꯧꯖꯤꯛ ꯅꯥꯒꯥ ꯇꯔꯨꯛ ꯃꯤꯁꯤꯡ ꯇꯧꯔꯤꯀꯣ꯫ ꯑꯩꯈꯣꯏ ꯐꯪꯗ꯭ꯔꯤꯕ, ꯍꯤꯡꯂꯤꯕ꯭ꯔꯥ ꯁꯤꯈ꯭ꯔꯕꯁꯨ ꯈꯪꯗꯦ ꯑꯩꯈꯣꯏ꯫ ꯁꯤꯕꯨ ꯆꯨꯝꯕ꯭ꯔꯕ? ꯅꯪꯁꯨ ꯈꯜꯂꯨꯅꯦ, ꯅꯪꯁꯨ ꯂꯤꯗꯔ ꯑꯃꯅꯤ꯫ ꯑꯩꯈꯣꯏꯅ ꯅꯈꯣꯏꯒꯤ ꯃꯤꯗꯣ ꯍꯥꯠꯂꯒ, ꯑꯩꯈꯣꯏꯅ ꯅꯈꯣꯏꯒꯤ ꯃꯤꯗꯣ ꯐꯥꯔꯒ ꯍꯥꯠꯂꯒ ꯑꯩꯈꯣꯏꯒꯤ ꯃꯤꯅ ꯄꯨꯊꯣꯛꯑꯣ ꯍꯥꯏꯕ ꯌꯥꯗꯦꯕꯀꯣ, ꯅꯣꯏꯁꯨ ꯌꯥꯔꯣꯏꯕ꯫ ꯑꯁꯤꯅꯤ꯫ ꯅꯣꯏ ꯀꯨꯀꯤꯒꯤ ꯔꯦꯐ꯭ꯌꯨꯖꯤꯒꯤ ꯗ꯭ꯔꯃꯥꯁꯦ ꯇꯣꯛꯄꯤꯔꯣ ꯀꯣ, ꯄꯦꯜꯂꯦ ꯅꯣꯏꯒꯤꯁꯦ꯫ ꯅꯦꯝꯆꯥ ꯀꯤꯞꯖꯦꯟ, ꯅꯪꯁꯦ ꯍꯤꯄꯣꯀ꯭ꯔꯤꯠꯅꯤ, ꯅꯪꯁꯦ ꯍꯤꯄꯣꯀ꯭ꯔꯤꯠ, ꯍꯤꯄꯣꯀ꯭ꯔꯤꯠ ꯀꯣ꯫ ꯅꯪ ꯅꯊꯋꯥꯏ ꯁꯦꯡꯗꯦ꯫ ꯅꯪꯁꯨ ꯑꯐꯕ ꯑꯣꯏꯔꯣꯏ꯫ ꯅꯣꯏ ꯀꯨꯀꯤꯅ ꯑꯩꯈꯣꯏ ꯅꯥꯒꯥꯕꯨ ꯋꯥꯍꯟꯈꯤꯕ, ꯄꯤ ꯇꯥꯍꯟꯈꯤꯕ, ꯏ ꯃꯥꯡꯍꯟꯕ, ꯏꯃꯨꯡꯕꯨ ꯀꯥꯞꯍꯟꯕ ꯀꯣ, ꯑꯁꯤꯕ ꯊꯣꯛꯍꯟꯕ, ꯅꯈꯣꯏꯗ ꯀꯔꯃ ꯂꯥꯛꯀꯅꯤ ꯍꯥꯏꯕꯁꯦ ꯀꯥꯎꯒꯅꯨ꯫ ꯅꯣꯡꯃꯗꯤꯅꯦ ꯅꯪꯒꯤꯁꯨ ꯑꯋꯥꯕ, ꯍꯥꯏꯅꯤꯡꯉꯥꯏ ꯂꯩꯇꯕ ꯑꯋꯥꯕ ꯅꯪꯉꯣꯟꯗ ꯊꯣꯛꯀꯅꯤ ꯍꯥꯏꯕꯁꯦ ꯅꯪ ꯀꯥꯎꯒꯅꯨ꯫ ꯁꯤ ꯚꯤꯗꯤꯑꯣꯁꯦ ꯎꯔꯗꯤ ꯅꯪꯁꯨ ꯈꯔ ꯈꯜꯂꯨꯀꯣ꯫ ꯑꯩꯈꯣꯏꯅ ꯇꯧꯔꯤꯕꯁꯦ ꯆꯨꯝꯕ꯭ꯔꯥ ꯂꯥꯟꯕ꯭ꯔꯥ ꯍꯥꯏꯕꯁꯦ ꯅꯪꯁꯨ ꯈꯤꯇꯪꯗꯤ ꯈꯟꯊꯐꯝ ꯊꯣꯛꯑꯦ꯫ ꯅꯪꯁꯦ ꯅꯨꯄꯤꯅꯦ꯫ ꯁꯤ ꯚꯤꯗꯤꯑꯣꯁꯦ ꯎꯔꯗꯤ ꯁꯥꯎꯕꯤꯒꯅꯨ꯫ ꯉꯁꯤꯁꯦ ꯑꯩꯁꯦ ꯚꯤꯗꯤꯑꯣꯁꯦ ꯁꯦꯝꯂꯔꯣꯏꯌꯦ ꯍꯥꯏꯗꯤ ꯈꯟꯕꯅꯦ, ꯑꯗꯨꯕꯨ ꯅꯪꯒꯤ ꯄ꯭ꯔꯦꯁ ꯔꯤꯂꯤꯁꯇꯣ ꯑꯩ ꯌꯦꯡꯉꯒ ꯅꯪꯁꯦ ꯍꯤꯄꯣꯀ꯭ꯔꯤꯠꯅꯤ ꯍꯥꯏꯕꯁꯦ ꯑꯩ ꯑꯗꯨꯝ ꯈꯪꯈ꯭ꯔꯦꯕꯀꯣ꯫ ꯑꯗꯨꯗꯨꯒ ꯑꯩ ꯉꯁꯤꯁꯦ ꯚꯤꯗꯤꯑꯣ ꯁꯦꯝꯂꯛꯄꯅꯤ ꯀꯨꯀꯤꯒꯤꯗꯃꯛꯀꯣ꯫ ꯐꯦꯛ ꯅ꯭ꯌꯨꯁꯁꯦ ꯇꯣꯛꯑꯣ꯫ ꯅꯣꯏꯒꯤ ꯑꯁꯣꯏꯕꯗꯣ, ꯅꯣꯏꯒꯤ ꯃꯤꯁꯇꯦꯛ, ꯅꯈꯣꯏꯒꯤ ꯂꯝꯆꯠꯇꯣ ꯅꯣꯡꯃꯗꯤ ꯁꯣꯏꯗꯅ ꯑꯦꯛꯁꯄꯣꯖ ꯇꯧꯒꯅꯤ ꯍꯥꯏꯕꯁꯨ ꯀꯥꯎꯒꯅꯨꯀꯣ꯫ Thank you.